Admission open. Hemabati Memorial Coaching Center. Hairok Part 2 Bazar Salam Leirak. Residential course for class 7 to 9. Free coaching class 3 to 6. Foundation course for class 10 to 12. Classes will commence on 2 February 2022. Last date of registration 30 January 2022. Please contact 7085647077. Last date yauдрꯤꯉꯩꯗ registration tꯧꯁꯤꯟꯕꯤꯍꯧ ꯑꯀꯨꯞꯄ ꯃꯔꯣꯜꯒꯤꯗꯃꯛꯇ ꯄꯤꯖꯔꯤꯕ contact number ꯑꯁꯤꯗ ꯄꯥꯎ ꯐꯥꯎꯕꯤꯌꯨ. Mga kwai chawba makallo adu lawseba hoi tamo kaka adidagi kwai chawba nga mi yawi do kisi kya tagem tingbiyo Hoi kwai dagi chawba ma yawi basi natro yenge kisi kya wagi kaka ibe masidi kisi manga makhai ga gram chahum oine he hoi kaka adu do pek tuition biyo adu lawrage kaya tare kaka side dum lobiro adu tamo ai tamo gi mafam yam lan khre aina tamo da utkiba mong matau taugiba mayam do namak lali ai bong tangak piyo ko ai tamo budi tamo sing na nusi ya samarawe yare tolo hokra wari singa do amu hana palak lanu hoi ai ningsing laroi ge tamo ngasi se yamna harawe punsi dane asumna harawa amdi yaw kidribani am harawe ai si yam harawe tamo kai do yaw bono khang den he sa sing adu bu halak kidre hai wani lamna satuna lei khabra makhoi bu anak pa swai dagi sum leirage haidadana ibungo laklabra lao ifa di nakhoi halaktre haiduna ne hojik ta hairam libani chango nakhoi yam lapna chaluraba male ko baba noi sai gi anak pado nga phajaba chawam thiamdraba aduna adum a kano dai bazar chala leirure khar lap khre aduna ne babung na dinga chaw leiro na haire adidi akhoi sigi du di chaw yaramdre aduna adai wena chala leiruraba Haima, kauri, nga sema laktre koi di, kamay tau tuino. Ibungo, nang noi na hekta siyam nuro, na koi su thuman na nga kak siyam laktra baro. Hoi pabo, sum tiyeng kare na koi su kar thuri dun nani. Ay dum siyam jaro gede yani pabo. Hoi tamo no siyam biro ko. Hoi ay siyam yani. Ho, pare ibungo, nang ngak siyam biro ko. Pung tiyeng kini, kara thuna tauro, sasu hanba muk tiyeng gani. Kari no mi sa sing adu bung halai bu sakhi bu do halakidre mi kai da bu yawar jana moi bo lakti la mi ibung tom jil su yawar mi o lao chango lao ima dina koi bung ai ba da war ba ne lao ima babung na dinga chawa phaja ba leiro ha ba du ne koi sigi nga yom pham do adu dinga chawa phaja bam yarom dre ma anga ta yarom me adai bazar do ne leiro se na bazar do ne chatlaba tamo khini adu na khar kui ri ni adu ga ima koi na tu tawri ngi da ne ha du semal haudra ba ado tamo na sembirage na haire hoi fare sana semla su sa manai lao theng khrani bungo semna ba tawro ro bema nga sembagi kari no thang kai ka to piro semal lo mana moroi ma pahang gi loi na semba loi rabani na khoi gi to tangai ram ni ngai ri se ibungo na chanu pi na thong ni ba injang du hautra baro pa di on thong na haure he sa di hautra baro yam hawe pabo lai se chain sang thong yam hai yam hawe nga thong ma ka khwa ma tawe de irom du yam hawe swa hung na jadi yaw man na cha ka se dama ma sa san kre kana ram hoi ibungo na san pi se chain sang thong yam hai bani ibungo ipa khoi na icha na pa yaw che de hai du na wakhal nungai te du na leram ba do isha leirabani na ipa khoi su wakhal se nungai re hojik ti harau re sha nu pa apa mama phangjadana ne ipa ko yamna harauri bani sha na khoi gi yung masida lakpa se yara ga dinung ti gi la haning bani pa khoi di sha uraga wakhal yam nungai pabo na cha su ima babung se yam nungsi kai gi no khangde adum babung khoi su uningi ne na cha so ado na cha bu matam puno ta babung khoi na adum na cha mang ne adum khan biyo ko pabo na cha su ai bu hek pok pa ima babung ni haina adum mai gi wakhal la khanjari bani Sikre ni he sa si sagi mai thong sagi wangang sangang ontok anu sikre ibungo khara toina lao koi ma koi da sa na ne kuina lak ta basi ma koi wakhal yam nungai te ko hoi ma ya ma matam na cha lak na ma tum hona jage kana hoi ne ibungo khara toina lao ko handak ti sa na toina lak laga ipa khoi na wakhal nungai ga dawri bani ne hai ipa di kaw re na ngasa ayuk da sat kani tawram ba thabak to
ꯑꯗꯨ ꯑꯩ ꯐꯔꯛ ꯇꯥꯗꯨꯅ ꯂꯥꯛꯇ꯭ꯔꯦ ꯍꯥꯏꯗꯅ ꯑꯃꯨꯛꯇ ꯍꯥꯏꯗꯣꯛꯂꯨꯒꯦ ꯈꯜꯂꯝꯕꯅꯤ ꯏꯆꯥ ꯉꯥꯛꯇ ꯂꯩꯔꯝꯃꯨꯀꯣ ꯏꯄꯥ ꯉꯥꯛꯇ ꯆꯠꯂꯒ ꯍꯥꯏꯗꯣꯛꯂꯨꯈꯤꯒꯦꯀꯣ ꯑꯃꯨꯛ ꯅꯠꯇ꯭ꯔꯗꯤ ꯑꯩꯕꯨ ꯋꯥꯔꯧꯗꯨꯅ ꯑꯗꯨꯝ ꯂꯩꯈꯤꯒꯗꯧꯔꯤꯕꯅꯤ ꯏꯆꯥ ꯍꯣꯔꯦꯟ ꯇꯞꯅ ꯏꯪꯅ ꯍꯜꯂꯨꯀꯣ ꯏꯄꯥ ꯉꯥꯛꯇ ꯆꯠꯂꯨꯈꯤꯒꯦ ꯍꯣꯏ ꯄꯥꯕꯣ ꯍꯣꯏꯅꯦ ꯃꯣꯏ ꯄꯥꯕꯣ ꯉꯥꯏꯍꯥꯛ ꯆꯠꯂꯒ ꯑꯃꯨꯛꯇ ꯍꯥꯏꯕꯤꯔꯨꯑꯣ ꯅꯠꯇ꯭ꯔꯗꯤ ꯍꯌꯦꯡ ꯐꯥꯎꯕ ꯋꯥꯔꯧꯗꯅ ꯑꯗꯨꯝ ꯂꯩꯒꯗꯧꯔꯤꯕꯅꯤ ꯑꯩꯈꯣꯏꯒꯤ ꯊꯕꯛꯇ ꯊꯧ ꯁꯥꯗꯦ ꯂꯥꯛꯇꯦ ꯍꯥꯏꯗꯅ ꯑꯔꯨꯕ ꯊꯕꯛ ꯑꯃ ꯂꯩꯗꯅ ꯂꯥꯛꯄ ꯌꯥꯗ꯭ꯔꯦꯅ ꯈꯔ ꯈꯨꯝꯕꯤꯌꯨ ꯍꯩꯃ ꯀꯥꯎꯔꯤ ꯃꯤ ꯏꯃꯥꯁꯨ ngасꯥꯏ ꯑꯌꯨꯛ ꯉꯟꯇꯥꯅ ꯅꯪꯅꯅꯦ ꯁꯈꯤ ꯂꯥꯛꯑꯝꯕ꯭ꯔꯥ ꯏꯕꯦꯝꯃ ꯀꯩꯅꯣ ꯃꯤ ꯑꯩꯈꯣꯏ ꯃꯥꯁꯤꯅ ꯇꯧꯁꯤꯜꯂꯛꯏꯁꯤꯕꯣ ꯀꯥꯏꯗꯩ ꯁꯈꯤꯅꯣ ꯃꯥꯅ ꯑꯃꯨꯛ ꯇꯧꯔꯤꯁꯤꯕꯣ ꯅꯅꯦ ꯁꯈꯤꯗꯣ ꯑꯗꯨꯒꯤꯅꯦ ꯃꯔꯨꯞꯀꯤ ꯄꯩꯁꯥ ꯄꯤꯗꯧꯕ ꯏꯃꯥꯅ ꯂꯩꯕꯅꯦ ꯑꯗꯨ ꯉꯥꯛꯇ ꯄꯤꯔꯨꯈꯤꯒꯦꯀꯣ ꯀꯨꯏꯔꯣꯏ ꯉꯥꯛꯇꯪ ꯐꯝꯃꯝꯃꯨ 이bungo ꯇꯣꯝꯊꯤꯜ ꯂꯩꯔꯝꯃꯨꯀꯣ ꯉꯥꯛꯇ ꯏꯃꯥ ꯀꯨꯏꯔꯣꯏ ꯐꯠ ꯂꯥꯎꯅ ꯂꯥꯛꯀꯦ ꯅꯆꯟꯅꯨꯄꯤꯒꯅꯦ ꯋꯥꯔꯤ ꯋꯥꯇꯥꯏ ꯇꯧꯗꯨꯅ ꯉꯥꯛ ꯂꯩꯔꯝꯃꯨ ꯏꯃꯥ ꯀꯨꯏꯔꯣꯏ ꯁꯠ ꯁꯠ ꯂꯥꯛꯀꯗꯕꯅꯤ ꯄꯤꯔꯝꯃꯒ ꯈꯛꯇꯅꯤ ꯂꯥꯛꯇꯣꯏꯁꯦ ꯀꯨꯏꯔꯣꯏꯀꯣ ꯆꯠꯇꯅꯀ ꯂꯩꯔꯝꯒꯅꯨ ꯏꯃꯥ ꯂꯥꯛꯑꯒ ꯆꯠꯂꯨꯀꯣ ꯑꯩꯈꯣꯏ ꯃꯥꯅ ꯁꯈꯤ ꯅꯨꯡꯈꯤ ꯀꯥꯟꯅ ꯇꯧꯔꯛꯏꯁꯤꯗꯤ ꯃꯥ ꯆꯠꯄ ꯌꯥꯅꯕꯅꯤꯅ ꯍꯣꯏ ꯏꯃꯥ ꯂꯥꯛꯇ꯭ꯔꯤ ꯐꯥꯎ ꯅꯆꯥ ꯑꯗꯨꯝ ꯂꯩꯖꯔꯝꯒꯦ ꯅꯪ ꯐꯣꯟ ꯄꯥꯏꯗ꯭ꯔꯣ ꯄꯥꯏꯌꯦ ꯇꯥꯃꯣ ꯑꯗꯣ ꯇꯥꯃꯣꯒꯤ ꯅꯝꯕꯔ ꯄꯤꯔꯝꯕ ꯀꯥꯎꯅꯤꯀꯣ ꯍꯣꯔꯦꯟ ꯍꯣꯏ ꯑꯗꯣ ꯑꯩꯈꯣꯏ ꯃꯥꯒ ꯄꯥꯕꯨꯡꯒ ꯊꯥꯔꯛꯑꯒꯦ ꯑꯦ ꯌꯥꯝ ꯊꯨꯖꯜꯂꯛꯏꯀꯣ ꯂꯥꯛꯑꯣ ꯀꯩꯅꯣ ꯁꯤꯗ ꯐꯝꯁꯦ ꯄꯥꯕꯨꯡꯁꯨ ꯂꯩꯇꯦ ꯏꯃꯥꯁꯨ ꯂꯩꯇꯦ ꯅꯪ ꯑꯗꯨꯗ ꯑꯗꯨꯝ ꯂꯩꯗꯨꯕꯣ ꯑꯦ ꯍꯣꯏ ꯉꯁꯤꯗꯤ ꯑꯩꯁꯦ ꯌꯥꯝ ꯍꯔꯥꯎꯋꯦ ꯍꯥꯏꯐꯝ ꯈꯪꯗꯅ ꯍꯔꯥꯎꯋꯦ ꯃꯪꯒ ꯆꯞ ꯃꯥꯟꯅꯩ ꯑꯩꯒꯤ ꯋꯥꯈꯜꯗꯅꯦ ꯉꯔꯥꯡ ꯅꯪꯅꯒ ꯑꯗꯨꯝꯅ ꯈꯜꯂꯝꯒꯅꯤ ꯈꯣꯠꯂꯝꯒꯅꯤ ꯍꯥꯏꯕꯁꯦ ꯑꯩ ꯈꯜꯂꯨꯗꯕꯅꯤ ꯑꯩꯒꯤ ꯋꯥꯈꯜꯁꯤꯅꯅꯦ ꯅꯪꯅ ꯑꯁꯨꯝꯅ ꯋꯥꯈꯜ ꯍꯣꯡꯉꯛꯀꯅꯤ ꯑꯩꯕꯨ ꯅꯨꯡꯁꯤꯕꯤꯔꯛꯀꯅꯤ ꯍꯥꯏꯕꯁꯦ ꯑꯃꯨꯛꯇ ꯈꯜꯂꯨꯗ꯭ꯔꯕꯅꯤ ꯑꯗꯨꯒꯗꯤ ꯑꯁ ꯌꯥꯝ ꯍꯔꯥꯎꯏꯗ ꯌꯥꯔꯦ ꯇꯥꯃꯣ ꯃꯌꯥꯝ ꯄꯜꯂꯛꯑꯅꯨ ꯑꯃꯨꯛ ꯑꯩ ꯑꯃꯨꯛ ꯋꯥꯈꯜ ꯅꯨꯡꯉꯥꯏꯔꯣꯏꯗꯧꯔꯤ ꯏꯆꯥ ꯅꯨꯄꯤꯁꯦ ꯑꯩꯅꯅꯦ ꯁꯈꯤ ꯀꯥꯟꯅ ꯄꯟꯕꯗꯣ ꯃꯥꯗꯤ ꯈꯔ ꯈꯪꯕ ꯃꯥꯜꯂꯤꯃꯤ ꯅꯣꯟꯊꯗꯅꯒ ꯃꯔꯨꯝ ꯃꯔꯨꯝ ꯁꯣꯟꯗꯅ ꯂꯩꯌꯦꯃꯤ ꯑꯩꯅ ꯀꯩꯁꯨ ꯃꯔꯝ ꯂꯩ ꯄꯣꯟꯇꯦꯕ ꯑꯩꯅ ꯍꯧꯖꯤꯛ ꯊꯣꯛꯂꯛꯏꯁꯦ ꯑꯁꯥꯏꯗ ꯑꯗꯨꯝ ꯐꯝꯗꯅ ꯑꯝꯇ ꯂꯩꯊꯣꯛꯂꯨꯈꯤꯒꯦ ꯀꯩꯗꯧꯕꯒꯤ ꯁꯈꯤ ꯍꯣꯏꯒꯤ ꯃꯔꯨꯞꯀꯤ ꯄꯩꯁꯥꯅꯣ ꯑꯩꯅ ꯁꯨꯝ ꯍꯥꯏꯖꯜꯂꯤꯃꯤ ꯊꯣꯛꯄ ꯌꯥꯅꯕ ꯁꯤꯗ ꯑꯗꯨꯝ ꯑꯝꯇ ꯐꯝꯃꯨꯈꯤꯒꯦ ꯂꯩꯊꯣꯛꯀꯦ ꯐꯝꯗꯅ ꯑꯗꯨꯝ ꯁꯤꯗ ꯑꯩꯈꯣꯏ ꯑꯅꯤꯅꯦ ꯐꯣꯡꯗꯣꯛꯄ ꯍꯥꯏꯗꯣꯛꯄ ꯉꯝꯅꯗꯗꯅ ꯉꯍꯥꯟꯗꯒꯤ ꯂꯩꯔꯤꯕ ꯃꯌꯥꯝ ꯑꯗꯣ ꯐꯣꯡꯗꯣꯛꯆꯁꯅꯨ ꯑꯩꯗꯤꯅꯦ ꯐꯝꯈ꯭ꯔꯅꯤ ꯉꯁꯤꯗꯤ ꯁꯤꯗ ꯂꯩꯔꯅꯤ ꯃꯇꯝ ꯑꯁꯤꯁꯨ ꯊꯦꯡꯖꯤꯜꯂꯛꯂꯦ ꯍꯧꯖꯤꯛ ꯐꯥꯎꯕ ꯍꯜꯂꯛꯇꯦ ꯏꯕꯨꯡꯉꯣꯗꯣ ꯑꯩꯅ ꯉꯁꯥꯏ ꯆꯤꯡꯅꯔꯝꯕ ꯈꯜꯂꯝꯕ ꯋꯥꯈꯜꯗꯣ ꯆꯨꯝꯗꯣꯏ ꯆꯥꯠꯂ ꯈꯪꯗꯦꯃꯤ ꯑꯝꯇ ꯆꯨꯝꯗꯅ ꯄꯣꯔꯛꯑꯗꯤ ꯐꯈ꯭ꯔꯅꯤꯗ ꯑꯩꯕꯣ ꯍꯔꯥꯎꯒꯦ ꯇꯧꯕꯁꯦ ꯍꯣꯔꯦꯟꯅꯦ ꯂꯥꯛꯑꯀꯥꯟꯗ ꯊꯣꯛꯄ ꯑꯃ ꯇꯧꯒꯗꯧꯔꯤꯕꯅꯤ ꯇꯧꯔꯤꯁꯦ ꯌꯥ ꯑꯩꯒꯤ ꯅꯤꯡꯕ ꯊꯨꯡꯂꯦꯟꯅꯦ ꯑꯩꯒꯤ ꯅꯤꯡꯕ ꯊꯨꯡꯂꯦꯟꯅꯦ ꯂꯥꯏꯖꯅ ꯑꯩꯕꯨ ꯅꯨꯡꯁꯤ ꯍꯥꯏꯔꯛꯑꯦ ꯑꯁ ꯌꯥꯝ ꯍꯔꯥꯎꯋꯦꯃꯤ ꯉꯁꯤꯗꯤ ꯃꯪꯒ ꯆꯞ ꯃꯥꯟꯅꯩꯃꯤ ꯂꯥꯏꯖꯅ ꯑꯩꯕꯨ ꯅꯨꯡꯁꯤ ꯀꯥꯟꯅ ꯐꯣꯡꯗꯣꯔꯛꯑꯦ ꯉꯁꯤꯗꯤ ꯑꯁ ꯑꯩꯁꯦ ꯍꯔꯥꯎꯔꯦꯗ ꯑꯩꯈꯣꯏ ꯏꯃꯥꯒ ꯄꯥꯕꯨꯡꯒ ꯍꯌꯦꯡꯗꯤ ꯆꯠꯍꯜꯂꯒꯦ ꯃꯣꯏꯗ ꯑꯗꯨꯒ ꯀꯔꯤꯅꯣ ꯃꯣꯏ ꯃꯔꯥꯏꯅ ꯍꯥꯏꯅꯖꯔꯅꯤ ꯑꯩꯒꯤ ꯑꯣꯏꯅꯗꯤ ꯂꯥꯏꯖꯅ ꯍꯔꯥꯎ ꯍꯔꯥꯎ ꯌꯥꯔꯛꯑꯕꯅꯤꯅ ꯑꯩꯈꯣꯏꯅꯤꯒꯤ ꯑꯣꯏꯅꯗꯤ ꯌꯥꯅꯔꯦ 이마가 바본가 타라가 거기 이마가 바본가 뭐 하나 잘서는 락트리미 깨달아잖아 마부 탱라부 시보 락트리 시보 에 가리 막콜 마타르시 거기 봉오기 오르마니 소이드나 이모도 마시 포라 바데 파카니다 이보 안테 힝게 포라 포라이드나 아두부네 월카동 나티 빵키드바 미네바 에 또 ꯑꯩꯅ ꯍꯥꯏꯗꯨꯅꯦꯕ ꯄꯥꯡꯈꯤꯗꯕ ꯑꯉꯥꯡꯅꯦꯕ ꯃꯣꯏꯕꯒꯁꯨ ꯑꯩꯗꯤ ꯋꯥꯈꯜꯒ ꯅꯨꯡꯉꯥꯏꯗꯅ ꯂꯩꯔꯨꯏ ꯄꯣꯔꯛꯑꯅꯤ ꯀꯥꯏꯅ ꯀꯩꯅꯣ ꯏꯃꯥ ꯄꯣꯔꯛꯇ꯭ꯔꯦ ꯍꯥꯏꯕꯨ ꯏꯆꯥꯕꯨ ꯉꯁꯥꯏ ꯌꯥꯝꯅ ꯍꯔꯥꯎꯅ ꯆꯠꯈꯤꯕꯗꯥꯏ ꯀꯔꯥꯏꯅ 이모부 ꯄꯣꯔꯛꯇ꯭ꯔꯕ꯭ꯔꯣ ꯑꯦ 이마 ꯀꯩꯅꯣ ꯍꯥꯏꯁꯤꯕꯨ 이ꯆꯥꯕꯨ 이모 ꯂꯧꯕ ꯆꯠꯄ ꯅꯠꯇꯕ꯭ꯔꯣ ꯍꯥꯏꯁꯤꯕꯨ 이마ꯗꯤ 이모 ꯂꯧꯕ ꯆꯠꯂꯤꯕꯅꯤ ꯍꯥꯏꯗꯅ ꯋꯥꯈꯜꯁꯦ ꯀꯌꯥꯗ ꯅꯨꯡꯉꯥꯏꯅ ꯂꯩꯔꯨꯔꯤꯕ ꯑꯗꯨꯒꯗꯤ 이ಚಾꯅ ꯍꯜꯂꯛꯄꯗ ꯅꯁꯥꯇ ꯅꯁꯥ ꯍꯜꯂꯛꯄꯗꯨꯗꯗꯤ 이마ꯗꯤ ꯍꯥꯏꯔꯤꯕꯅꯤꯅꯦꯍꯦ 그리노 이마 아이 너무 젖 뻔했지 이마 나시니 야마라웨 라이자가 이거도 이마 야나리 하영 바본가 이마가 엄청 젖비요 고 이마 이방도 비드부 타박 떠오라 브로 하 타박 떠오리 하락라 브라바 미가 하나 떠오라 보니데 이마 타박디 아도 엄청 젖비요 고 하예 허이 쩔라가 로레 양 바본가 이거네 하영 간에 핵도 쩔로라겠고 이마 수네 와라보니 이붕어 ꯅꯪꯒꯤꯋꯣ ꯅꯪ ꯄꯥꯕꯨꯡꯒꯤꯋꯣ ꯃꯌꯥꯝ ꯑꯁꯤ ꯍꯣꯠꯅꯕꯗꯅꯦ ꯏꯃꯥ ꯋꯥꯔꯕꯅꯤ ꯏꯃꯥꯁꯨꯅꯦ ꯄꯣꯊꯥ ꯑꯗꯨꯝ ꯂꯩꯅꯤꯡꯂꯕꯅꯤ ꯑꯣ ꯍꯌꯦꯡ ꯍꯦꯛꯇ ꯆꯠꯂꯨꯔꯒꯦꯀꯣ ꯅꯪ ꯄꯥꯕꯨꯡꯒ ꯆꯠꯂꯣ ꯐꯤꯔꯣꯟꯗꯣ ꯍꯣꯡꯗꯣꯛꯂꯨꯔꯣ ꯍꯣꯏ ꯏꯃꯥ ꯑꯗꯣ ꯍꯌꯦꯡ ꯁꯣꯏꯗꯅ ꯆꯠꯄꯤꯌꯨꯀꯣ ꯃꯣꯏ ꯏꯃꯥ ꯄꯥꯕꯨꯡꯗꯣ ꯌꯥꯝ ꯐꯕꯅꯦ ꯃꯕꯨꯛꯀ ꯑꯦ ꯍꯣꯏ ꯆꯠꯀꯦ ꯏꯃꯥꯒ ꯄꯥꯕꯨꯡꯒ ꯍꯌꯦꯡ ꯉꯟꯅ ꯆꯠꯀꯦꯀꯣ ꯆꯠꯂꯣ ꯐꯤꯔꯣꯟꯗꯣ ꯍꯣꯡꯗꯣꯛꯂꯨꯔꯣ ꯐꯅ ꯑꯗꯨꯝ ꯐꯔꯦ ꯑꯩꯅ ꯋꯥꯗꯨꯅ ꯂꯩꯔꯤꯕꯁꯦ ꯈꯔ ꯇꯧꯔꯁꯨ ꯐꯔꯅꯤ ꯏꯃꯧꯗꯣ ꯂꯥꯛꯑꯕꯗꯤ ꯏꯆꯥꯅꯁꯨ ꯄꯥꯝꯖꯕ ꯐꯔꯦ ꯁꯤꯅ ꯑꯗꯨꯝ ꯍꯌꯦꯡ ꯆꯠꯅꯕ ꯇꯧꯔꯒꯦ ꯑꯗꯨ ꯃꯣꯏ ꯄꯥꯕꯨꯡꯁꯨ ꯍꯜꯂꯛꯈꯤꯗ꯭ꯔꯦꯃꯤ ꯑꯝꯇ ꯍꯧꯗꯣꯛꯇꯧꯁꯦ ꯑꯗꯨꯕꯨ
ꯑꯗꯨꯕꯨ ꯑꯩꯅ ꯏꯃꯧ ꯂꯥꯛꯇꯣꯔꯦꯅ ꯍꯔꯥꯎꯔꯤ ꯏꯃꯧꯗꯨꯁꯨ ꯊꯕꯛ ꯇꯧꯔꯦꯌꯦ ꯑꯣꯐꯤꯁ ꯆꯠꯂꯤꯕꯅꯦ ꯑꯗꯨ ꯇꯧꯔꯤꯕꯅꯦꯅ ꯑꯃꯨꯛ ꯑꯩꯅ ꯑꯗꯨꯝ ꯍꯥꯟꯅꯒꯤ ꯍꯥꯃꯨ ꯇꯥꯗꯣꯔꯤꯕ꯭ꯔꯥ ꯈꯪꯗꯦꯃꯤ ꯑꯗꯨꯕꯨ ꯏꯃꯧꯗꯣ ꯂꯥꯛꯑꯒ ꯍꯦꯛ ꯈꯪꯉꯕ ꯍꯥꯏꯗꯨꯅꯤ ꯏꯃꯧꯗꯨꯅ ꯀꯔꯤꯒꯨꯝꯕꯅꯦ ꯌꯥꯝꯅ ꯃꯕꯨꯛ ꯃꯄꯥꯎ ꯐꯕ ꯏꯪꯖ ꯇꯞꯆꯕꯤ ꯑꯣꯏꯔꯝꯃꯕꯗꯤꯅꯦ ꯐꯈ꯭ꯔꯅꯤꯗ ꯑꯩꯕꯨ ꯑꯗꯨꯕꯨ ꯏꯆꯥꯅ ꯈꯟꯕ ꯏꯃꯧꯅꯕꯨ ꯑꯗꯨꯝ ꯐꯔꯝꯃꯅꯤ ꯉꯁꯤꯁꯤ ꯌꯥꯝ ꯍꯔꯥꯎꯋꯦ ꯑꯩ ꯋꯥꯈꯜ ꯌꯥꯝ ꯅꯨꯡꯉꯥꯏꯌꯦ ꯑꯁ ꯑꯁꯨꯝꯅꯀ ꯇꯧꯔꯛꯀꯅꯤ ꯍꯥꯏꯕꯗ ꯑꯩꯗꯤ ꯈꯜꯂꯨꯗ꯭ꯔꯕꯅꯤ ꯑꯩꯅ ꯋꯥꯈꯜꯁꯦ ꯂꯥꯟꯅ ꯈꯟꯗꯅꯅꯦ ꯀꯌꯥꯗ ꯋꯥꯔꯧꯔꯨꯔꯤꯕ ꯌꯦꯡꯉꯣ ꯌꯥꯝ ꯍꯔꯥꯎꯋꯦ ꯃꯤ ꯕꯦꯝꯃ ꯑꯦ ꯏꯃꯥ ꯆꯪꯉꯛꯄꯒ ꯑꯝꯇ ꯈꯪꯍꯧꯗ꯭ꯔꯦ ꯆꯥꯅꯅꯦ ꯑꯗꯨꯝꯅ ꯃꯣꯃꯣꯟ ꯅꯣꯛꯄꯁꯦ ꯏꯃꯥ ꯎꯗꯕ ꯀꯨꯏꯔꯕꯅꯤ ꯃꯥꯁꯨꯅꯦ ꯋꯥꯈꯜ ꯅꯨꯡꯉꯥꯏꯕ ꯅꯠꯇꯦ ꯑꯗꯨꯝ ꯅꯨꯡꯉꯥꯏꯇ꯭ꯔꯤꯕꯅꯤ ꯑꯗꯣ ꯉꯁꯤꯗꯤ ꯏꯁꯥꯅ ꯃꯣꯃꯣꯟ ꯅꯣꯛꯆꯕꯁꯦ ꯎꯕꯗ ꯏꯃꯥ ꯌꯥꯝꯅ ꯍꯔꯥꯎꯏꯀꯣ ꯏꯁ ꯑꯩꯈꯣꯏ ꯃꯥꯁꯤꯃ ꯍꯩꯃ ꯑꯩꯗꯤ ꯀꯥꯎꯗꯨꯅ ꯂꯩꯔꯦꯃꯤ ꯑꯩꯈꯣꯏ ꯏꯕꯨꯡꯒꯤ ꯃꯃꯥꯡꯗ ꯑꯩꯈꯣꯏ ꯄꯥꯕꯨꯡꯒ ꯍꯥꯏꯖꯕ ꯆꯠꯂꯨꯕ ꯅꯨꯄꯤ ꯃꯆꯥꯗꯣ ꯑꯗꯨꯒꯤ ꯃꯌꯨꯝꯗ ꯍꯌꯦꯡ ꯑꯃꯨꯛꯇ ꯆꯠꯂꯨꯁꯦꯅ ꯍꯥꯏꯒꯦ ꯇꯧꯕꯅꯤꯃꯤ ꯀꯥꯎꯗꯨꯅ ꯂꯩꯔꯦ ꯉꯁꯥꯏꯗꯒꯤ ꯏꯃꯧ ꯅꯨꯄꯤ ꯑꯗꯨꯕꯨ ꯊꯕꯛ ꯇꯧꯔꯦ ꯍꯥꯏꯔꯕ꯭ꯔꯣ ꯍꯣꯏ ꯃꯣꯏ ꯄꯥꯕꯨꯡ ꯇꯧꯔ ꯃꯥꯜꯂꯦ ꯏꯕꯨꯡꯉꯣꯅꯅꯦ ꯍꯌꯦꯡ ꯉꯥꯛꯇ ꯆꯠꯂꯨꯅ ꯉꯁꯥꯏ ꯍꯥꯏꯔꯝꯕꯅꯤ ꯉꯥꯛꯇ ꯆꯠꯄꯤꯔꯨꯁꯦꯀꯣ ꯈꯤꯇꯪ ꯉꯟꯅ ꯑꯣ ꯐꯔꯦ ꯍꯌꯦꯡ ꯉꯟꯅ ꯍꯦꯛꯇ ꯆꯠꯂꯨꯔꯁꯤꯀꯣ ꯃꯃꯥ ꯕꯣꯏꯅꯥꯎ ꯅꯪ ꯅꯍꯥꯟꯒꯤꯗꯤ ꯋꯥꯛꯀꯤꯡ ꯆꯠꯇꯕ ꯃꯥꯜꯂꯦꯀꯣ ꯑꯃꯨꯛꯇ ꯊꯦꯡꯅꯗꯦꯕ ꯑꯩ ꯅꯍꯥꯟꯗꯩ ꯆꯠꯀꯦꯗ ꯗꯥ ꯑꯗꯨꯝ ꯆꯠꯄꯤꯕ꯭ꯔꯣ ꯆꯠꯂꯦ ꯑꯩꯗꯤ ꯅꯨꯡꯇꯤꯒꯤ ꯆꯠꯂꯦ ꯑꯗꯣ ꯅꯪꯁꯨ ꯑꯗꯨꯝ ꯊꯣꯛꯂꯛꯑꯣ ꯀꯩꯅꯣ ꯑꯩ ꯑꯗꯨꯝ ꯉꯥꯏꯕꯤꯔꯝꯒꯦ ꯆꯠꯃꯤꯟꯅꯁꯤ ꯍꯣꯏ ꯌꯥꯏꯌꯦꯗ ꯍꯣꯏ ꯄꯥꯕꯨꯡ ꯏꯃꯧꯒꯤ ꯃꯅꯥꯛꯇ ꯆꯠꯄ ꯍꯥꯏꯕꯗꯣ ꯆꯠꯅꯕ ꯇꯧꯔꯁꯦꯃꯤ ꯑꯩꯗꯤ ꯆꯠꯅꯤꯡꯕꯗ ꯌꯥꯗ꯭ꯔꯦꯃꯤ ꯀꯔꯤꯅꯣ ꯃꯃꯥ ꯉꯟꯃꯟꯗ꯭ꯔꯣ ꯍꯧꯖꯤꯛꯄꯨ ꯇꯨꯝ ꯍꯧꯕꯒ ꯆꯠꯂꯁꯤ ꯍꯥꯏꯔꯤꯁꯤꯕꯨ ꯑꯣꯟꯊꯣꯛꯄ ꯃꯃꯥ ꯅꯪꯁꯤꯅ ꯍꯦꯛ ꯉꯥꯡꯊꯣꯔꯛꯄꯁꯤꯃ ꯑꯩꯗꯤꯅꯦ ꯃꯣꯏ ꯄꯥꯕꯨꯡ ꯆꯠꯅꯤꯡꯕꯗ ꯌꯥꯗ꯭ꯔꯕꯅꯤꯃꯤ ꯏꯃꯧꯗꯣ ꯃꯁꯛ ꯌꯥꯝ ꯌꯦꯡꯅꯤꯡꯉꯤ ꯅꯍꯥꯟꯗꯒꯤꯁꯨ ꯑꯩꯈꯣꯏꯗꯤ ꯊꯕꯛ ꯇꯧꯍꯜꯂꯛꯈꯤꯒꯦ ꯍꯥꯏꯕꯗꯒꯤ ꯊꯧꯁꯨ ꯁꯥꯗꯅ ꯑꯗꯨꯝ ꯂꯩꯔꯨꯔꯦꯗꯅ ꯑꯣꯏꯔꯣꯏ ꯈꯟꯗꯅ ꯑꯗꯣ ꯏꯃꯧꯗꯨꯁꯨ ꯃꯁꯛ ꯈꯪꯗ꯭ꯔꯤ ꯌꯦꯡꯅꯤꯡꯕꯅ ꯌꯥꯗ꯭ꯔꯦꯕ ꯆꯠꯂꯁꯦꯕ ꯃꯇꯣꯏꯅꯔ ꯃꯃꯥ ꯅꯪꯅ ꯉꯥꯡꯂꯤꯕꯗꯨꯕꯨ ꯉꯟꯃꯜꯂꯤ ꯍꯥꯏꯕꯅꯤ ꯌꯥꯍꯧꯕꯒ ꯆꯠꯂꯕꯗꯤ ꯃꯤꯅ ꯅꯣꯛꯅꯈꯤꯅꯤꯅꯦꯍꯦ ꯏꯕꯨꯡꯉꯣ ꯍꯜꯂꯛꯂꯕ꯭ꯔꯥ ꯂꯥꯛꯑꯣ ꯆꯪꯉꯛꯑꯣ ꯏꯄꯥꯒ ꯆꯥ ꯊꯛꯃꯤꯟꯅꯕꯒꯤ ꯉꯥꯏꯗꯨꯅ ꯂꯩꯔꯕꯅꯤ ꯑꯩ ꯆꯥ ꯑꯝꯇ ꯊꯣꯛꯆꯔꯛꯈꯤꯒꯦꯀꯣ ꯏꯕꯨꯡꯉꯣꯁꯨ ꯂꯥꯛꯂꯕꯅꯤꯅ ꯍꯣꯏ ꯄꯥꯕꯨꯡ ꯑꯩꯈꯣꯏ ꯄꯥꯕꯨꯡꯒ ꯏꯃꯥꯒ ꯆꯠꯈꯤꯕꯗꯣ ꯂꯥꯏꯖꯗ ꯑꯝꯇ ꯐꯣꯟ ꯇꯧꯗꯨꯅ ꯍꯥꯏꯈꯤꯒꯦꯅꯦ ꯐꯣꯟ ꯑꯝꯇ ꯇꯧꯔ ꯍꯥꯏꯈꯤꯒꯦ ꯃꯥꯏ ꯅꯝꯕꯔꯗꯨꯕꯨ ꯁꯤꯁꯤꯅꯦ ꯇꯧꯁꯜꯂꯦ ꯍꯜꯂꯣ ꯂꯥꯏꯖꯥ ꯑꯩ ꯀꯩꯅꯣꯝꯇ ꯍꯥꯏꯒꯦꯅ ꯐꯣꯟ ꯇꯧꯔꯛꯏꯅꯦ ꯑꯩꯈꯣꯏ ꯏꯃꯥꯒ ꯄꯥꯕꯨꯡꯒꯗꯣ ꯅꯣꯏꯗ ꯆꯠꯈꯤꯕꯅꯦ ꯆꯠꯈꯤꯕ ꯀꯌꯥꯝ ꯀꯨꯏꯔꯒꯦ ꯇꯥꯃꯣ ꯍꯧꯖꯤꯛꯀꯤ ꯑꯣꯏꯅꯗꯤ ꯂꯥꯛꯇ꯭ꯔꯤꯌꯦ ꯍꯣ ꯌꯧꯔꯛꯑꯅꯤ ꯆꯠꯈꯤꯕ ꯌꯥꯝ ꯀꯨꯏꯈꯤꯗ꯭ꯔꯤ ꯑꯩ ꯁꯨꯝ ꯄꯥꯎꯗꯣ ꯍꯥꯏꯍꯧꯔꯤꯅꯦ ꯂꯥꯛꯑꯅꯤ ꯍꯣꯏ ꯇꯥꯃꯣ ꯑꯗꯣ ꯆꯥ ꯅꯨꯡ ꯀꯝꯇ ꯂꯣꯜꯂꯨꯈꯤꯒꯦ ꯑꯩ ꯍꯣꯏ ꯂꯣꯜꯂꯨꯔꯣ ꯑꯗꯣ ꯑꯩ ꯊꯝꯃꯒꯦꯀꯣ ꯍꯣꯏ ꯑꯩ ꯍꯣꯔꯦꯟ ꯑꯃꯨꯛ ꯐꯣꯟ ꯇꯧꯔꯛꯀꯦ ꯑꯣ ꯍꯣꯏ ꯇꯧꯔꯣ ꯊꯝꯃꯦꯀꯣ ꯉꯟꯗꯤ ꯉꯜꯂꯦꯕ ꯄꯥꯕꯨꯡꯒ ꯏꯃꯥꯒꯅ ꯆꯠꯂꯤꯁꯦ ꯑꯗꯣ ꯉꯥꯏꯍꯥꯛ ꯂꯩꯔꯒꯗꯤ ꯌꯧꯕꯁꯨ ꯌꯥꯔꯦꯗ ꯑꯩꯅ ꯐꯣꯟ ꯇꯧꯔꯤꯁꯤꯗꯤ ꯃꯣꯏ ꯊꯣꯛꯈꯤꯕꯒ ꯇꯧꯕꯅꯦꯕ ꯉꯥꯏꯍꯥꯛ ꯂꯩꯔꯗꯤ ꯌꯧꯔꯅꯤ ꯌꯥꯝ ꯍꯔꯥꯎꯋꯦ ꯃꯤ ꯇꯥꯃꯣ ꯑꯩꯈꯣꯏꯒꯤ ꯏꯃꯥ ꯄꯥꯕꯨꯡ ꯑꯩꯈꯣꯏ ꯌꯨꯝ ꯆꯠꯈ꯭ꯔꯦꯌꯦ ꯑꯩꯈꯣꯏ ꯏꯃꯥꯗ ꯑꯝꯇ ꯍꯥꯏꯔꯨꯈꯤꯒꯦ ꯍꯩꯃꯥ ꯏꯕꯦꯝꯃ ꯀꯔꯤꯅꯣ ꯅꯪꯅ ꯍꯥꯊꯨ ꯆꯦꯜꯂꯛꯂꯤꯕꯗꯨꯕꯨ ꯀꯩꯗꯧꯔꯕꯒꯦ ꯏꯃꯥ ꯃꯣꯏꯒꯤ ꯏꯃꯥꯒ ꯄꯥꯕꯨꯡ ꯑꯩꯈꯣꯏꯗ ꯆꯠꯈ꯭ꯔꯦꯌꯦ ꯏꯃꯥ ꯀꯩꯅꯣ ꯏꯕꯦꯝꯃ ꯃꯣꯏꯒꯤ ꯍꯥꯏꯕꯨ ꯃꯣꯏ ꯍꯥꯏꯕꯨ ꯀꯅꯥꯅꯣ ꯏꯃꯥ ꯀꯣꯛ ꯉꯥꯎꯔꯦꯅꯦꯍꯦ ꯏꯁ ꯂꯣꯏꯔꯦ ꯏꯃꯥꯁꯤꯁꯨ ꯇꯥꯃꯣ ꯇꯣꯝꯊꯤꯜ ꯑꯩꯈꯣꯏꯒꯤ ꯏꯃꯥ ꯄꯥꯕꯨꯡꯗꯣ ꯑꯩꯈꯣই ꯌꯨꯝꯗ ꯆꯠꯈ꯭ꯔꯦꯌꯦ ꯏꯃꯥ ꯑꯗꯨꯒꯤꯅꯦꯕ ꯑꯗꯨꯝꯅ ꯉꯁꯥꯏꯅ ꯍꯥꯏꯔꯕꯗꯤ ꯏꯃꯥꯁꯨ ꯒ꯭ꯌꯥꯟ ꯇꯥꯔꯣꯏꯗ꯭ꯔꯣ ꯑꯗꯨꯗꯤ ꯅꯠꯇ꯭ꯔꯦ ꯃꯣꯏꯒꯤ ꯍꯥꯏꯕꯗꯨꯗ ꯏꯃꯥꯗꯤ ꯀꯣꯛꯀ ꯄꯨꯡꯉꯥꯎ ꯉꯥꯎꯔꯨꯔꯕꯅꯦ ꯑꯣ ꯐꯔꯦ ꯏꯆꯥꯁꯨꯅꯦ ꯈꯔꯅꯦ ꯀꯦꯗꯅ ꯈꯣꯠꯇꯅ ꯐꯤꯅꯔꯣꯟꯗꯣ ꯑꯃ ꯁꯤꯟꯗꯣꯛꯂꯨꯔꯣꯆꯣ ꯏꯁ ꯑꯩꯈꯣꯏ ꯃꯥꯁꯤꯗꯤ ꯌꯥꯅꯤꯕ ꯏꯃꯥ ꯁꯨꯃꯥꯏꯅ ꯁꯨꯝ ꯂꯩꯒꯦ ꯀꯩꯁꯨ ꯀꯥꯏꯗꯦ ꯆꯞ ꯃꯥꯟꯅꯗ꯭ꯔꯣ ꯌꯥꯗꯦ ꯆꯠꯂꯣ ꯃꯥꯏ ꯅꯃꯤꯠꯀꯥꯇꯣ ꯈꯔ ꯀꯦꯁꯜꯂꯨ ꯆꯠꯂꯣ ꯌꯦꯛꯁꯟꯕ ꯌꯥꯕ ꯀꯔꯤꯅꯣ ꯈꯔ ꯌꯦꯛꯁꯜꯂꯨ ꯆꯠꯂꯨ ꯐꯤꯀꯥꯇꯣ ꯈꯔ ꯁꯤꯟꯗꯣꯛꯎ ꯐꯖꯕ ꯂꯤꯠꯇꯅꯅꯦ ꯁꯦꯠꯇꯅ ꯂꯩꯌꯨ 이마 나 이제 ꯇꯧ ꯆꯠꯂꯨ ꯑꯁ ꯇꯜꯂꯦꯕ 이마 ꯆꯠꯂꯣꯃꯤ ꯅꯪꯕꯨ 이마ꯅ ꯍꯥꯏꯕ ꯌꯥꯎꯃꯤ 이베ꯝꯃ ꯅꯪꯕꯨ ꯑꯁ ꯑꯩꯈꯣꯏ ꯃꯥꯁꯤꯃ ꯇꯜꯂꯦ ꯍꯥꯏꯔꯒ ꯍꯣꯏ 이마 ꯃꯣꯏ ꯄꯥꯕꯨꯡꯗꯨꯕꯨ ꯀꯔꯥꯏ ꯌꯧꯅ ꯆꯠꯈ꯭ꯔꯕꯅꯣ ꯈꯪꯗꯦꯃꯤ ꯇꯧꯔꯤꯁꯦ 이bungo ꯇꯣꯝꯊꯤꯜ ꯈꯣꯏꯒꯤ ꯏꯃꯥ ꯄꯥꯕꯨꯡꯗꯤ ꯑꯩꯈꯣꯏꯗ ꯆꯠꯈ꯭ꯔꯦ ꯌꯧꯔꯛꯄꯅ ꯍꯥꯟꯕ ꯇꯥꯔꯤꯃꯤ ꯇꯧꯔꯤꯁꯦ ꯑꯩꯕꯨ ꯑꯁꯥꯏꯐꯥꯎꯗ ꯌꯦꯡꯉꯨꯁꯤꯔ ꯈꯪꯗꯦꯅꯦ ꯍꯩꯃ ꯍꯥꯏꯔꯤꯉꯩꯗ ꯃꯣꯏ ꯄꯥꯕꯨꯡꯗꯤ ꯂꯥꯛꯄꯨ ꯂꯥꯛꯑꯦꯃꯤ ꯃꯣꯏ ꯄꯥꯕꯨꯡ 이bungo ꯇꯣꯝꯊꯤꯜꯒꯤ ꯏꯃꯥ ꯄꯥꯕꯨꯡꯗꯣ
ꯑꯩꯈꯣꯏꯗ ꯆꯠꯀꯅꯤꯅ ꯆꯠꯈ꯭ꯔꯦꯌꯦ ꯑꯗꯨꯒꯤ ꯃꯣꯏ ꯄꯥꯕꯨꯡ ꯀꯔꯥꯏ ꯂꯩꯈ꯭ꯔꯕꯅꯣꯅ ꯍꯧꯖꯤꯛꯇ ꯑꯩ ꯄꯜꯂꯝꯂꯤꯕꯅꯦꯃꯤ ꯀꯔꯤ ꯍꯥꯏꯕ ꯃꯃꯥ ꯏꯕꯨꯡꯉꯣ ꯇꯣꯝꯊꯤꯜꯒꯤ ꯏꯃꯥ ꯄꯥꯕꯨꯡ ꯑꯩꯈꯣꯏ ꯌꯨꯝꯗ ꯆꯠꯈ꯭ꯔꯦ ꯍꯥꯏꯕ ꯐꯔꯦꯗ ꯃꯣꯏ ꯄꯥꯕꯨꯡ ꯌꯧꯗꯕ ꯀꯌꯥꯝ ꯋꯥꯠꯂꯤꯕꯅꯣ ꯃꯣꯏ ꯌꯨꯝꯗꯨꯕꯨ ꯀꯨꯏꯃꯟꯗꯅ ꯀꯥꯎꯈ꯭ꯔꯦꯃꯤ ꯑꯩꯗꯤ ꯀꯌꯥꯝ ꯋꯥꯠꯂꯤꯒꯦ ꯌꯧꯗꯣꯔꯦ ꯃꯃꯥ ꯈꯖꯤꯛꯇ ꯉꯥꯏꯔꯦ ꯌꯧꯔꯦ ꯃꯃꯥ ꯑꯁ꯭ꯋꯥꯏꯗ ꯈꯥꯝꯂꯒꯦꯀꯣ ꯃꯃꯥ ꯉꯁꯤꯗꯤ ꯏꯕꯦꯝꯃ ꯑꯗꯨꯒꯤ ꯏꯃꯥ ꯊꯣꯛꯂꯛꯇꯨꯅ ꯂꯩꯔꯦꯅꯦꯍꯦ ꯃꯥꯡꯒꯣꯟꯗ ꯂꯦꯞꯇꯨꯅ ꯂꯩꯔꯦ ꯀꯔꯤꯅꯣ ꯃꯣꯏ ꯄꯥꯕꯨꯡ ꯐꯝꯗꯅ ꯑꯗꯨꯝ ꯂꯩꯔꯤꯗꯨꯕꯨ ꯀꯨꯝꯊꯔꯁꯦ ꯀꯔꯤꯅꯣ ꯃꯣꯏ ꯄꯥꯕꯨꯡ ꯃꯣꯏ ꯃꯃꯥꯁꯦ ꯑꯩꯈꯣꯏꯗ ꯌꯦꯡꯗꯨꯅ ꯂꯩꯔꯦꯃꯤ ꯆꯪꯂꯁꯤꯅꯦ ꯃꯃꯥ ꯑꯩꯉꯣꯟꯗꯗꯤ ꯍꯥꯏꯔꯒ ꯅꯪꯅ ꯑꯃꯨꯛ ꯉꯥꯡꯗꯨꯅ ꯂꯩꯔꯦꯅꯦ ꯂꯥꯛꯑꯣ ꯆꯪꯂꯁꯤ ꯑꯩꯈꯣꯏ ꯂꯥꯛꯆꯔꯤꯌꯦ ꯆꯪꯕꯤꯔꯛꯑꯣ ꯏꯃꯨꯡꯗ ꯑꯣꯏꯅ ꯐꯝꯂꯨꯔꯁꯦ ꯇꯣꯝꯊꯤꯜꯒꯤ ꯃꯃꯥꯅ ꯃꯃꯥꯡꯗ ꯂꯥꯛꯂꯝꯕꯒꯤ ꯋꯥꯐꯝꯁꯤꯡ ꯑꯗꯨꯁꯨ ꯍꯧꯗꯣꯛꯂꯗꯨꯅ ꯃꯆꯥꯅꯨꯄꯤ ꯑꯗꯨꯕꯨ ꯏꯃꯧ ꯑꯣꯏꯖꯔꯒꯦ ꯍꯥꯏꯕ ꯋꯥꯐꯝ ꯑꯁꯤ ꯌꯥꯕꯤꯌꯨ ꯍꯥꯏꯅ ꯂꯥꯏꯖꯒꯤ ꯏꯃꯥ ꯄꯥꯕꯨꯡꯗ ꯌꯥꯝꯅ ꯀꯟꯅ ꯍꯥꯏꯖꯔꯝꯃꯤ ꯍꯥꯏꯔꯤꯕ ꯋꯥꯐꯝꯁꯤꯡ ꯑꯗꯨ ꯇꯥꯔꯕ ꯃꯇꯨꯡꯗ ꯇꯣꯝꯊꯤꯜꯒꯤ ꯃꯄꯥꯁꯨ ꯃꯇꯦꯡ ꯄꯥꯡꯁꯤꯟꯗꯨꯅ ꯌꯥꯕꯤꯗꯕ ꯌꯥꯗꯦ ꯍꯥꯏꯅ ꯌꯥꯝꯅ ꯀꯟꯅ ꯍꯥꯏꯔꯝꯃꯤ ꯍꯥꯟꯅꯗꯒꯤ ꯍꯧꯅ ꯂꯥꯏꯖꯒꯤ ꯏꯃꯥ ꯄꯥꯕꯨꯡꯗꯤ ꯇꯣꯝꯊꯤꯜꯕꯨ ꯃꯌꯥꯅꯨꯄꯥ ꯑꯣꯏꯅꯤꯡꯗꯨꯅ ꯂꯩꯔꯝꯂꯤꯕꯅꯤꯅ ꯍꯔꯥꯎ ꯌꯥꯔꯝꯃꯤ ꯑꯐꯕ ꯅꯨꯃꯤꯠ ꯑꯃ ꯌꯦꯡꯊꯣꯛꯄꯤꯔꯒ ꯂꯨꯍꯣꯡꯅꯕ ꯇꯧꯁꯤ ꯍꯥꯏꯅ ꯂꯥꯏꯖꯒꯤ ꯏꯃꯥꯅ ꯌꯥꯝꯅ ꯍꯔꯥꯎꯅ ꯍꯥꯏꯔꯛꯂꯝꯃꯤ ꯋꯥꯐꯝ ꯑꯗꯨ ꯇꯥꯕꯗ ꯇꯣꯝꯊꯤꯜꯒꯤ ꯏꯃꯥ ꯄꯥꯕꯨꯡ ꯌꯥꯝꯅ ꯍꯔꯥꯎꯔꯝꯃꯤ ꯍꯔꯥꯎ ꯂꯩꯅꯔꯤꯉꯩ ꯇꯟꯖꯥ ꯑꯗꯨꯗ ꯂꯥꯏꯖꯅ ꯆꯥ ꯄꯤꯅꯕꯒꯤꯗꯃꯛꯇ ꯊꯣꯔꯛꯂꯝꯃꯤ ꯂꯥꯏꯖꯒꯤ ꯁꯛꯇꯝ ꯑꯗꯨ ꯎꯔꯨꯕꯗ ꯇꯣꯝꯊꯤꯜꯒꯤ ꯃꯃꯥꯗꯤ ꯍꯥꯏꯅꯤꯡꯉꯥꯏ ꯂꯩꯇꯅ ꯉꯛꯂꯗꯨꯅ ꯌꯥꯝꯅ ꯊꯃꯣꯏꯅꯨꯡꯗ ꯍꯔꯥꯎꯖꯗꯨꯅ ꯃꯣꯃꯣꯟ ꯅꯣꯛꯅ ꯌꯦꯡꯗꯨꯅ ꯂꯩꯖꯔꯝꯃꯤ ꯑꯩꯒꯤ ꯅꯤꯡꯕ ꯊꯨꯡꯖꯔꯦ ꯏꯃꯧ ꯃꯁꯛ ꯐꯖꯔ ꯂꯩꯔꯝꯃꯦ ꯌꯥꯝꯅ ꯍꯔꯥꯎꯖꯩ ꯑꯩ ꯀꯔꯤꯅꯣ ꯅꯪꯅ ꯇꯧꯔꯤꯕꯗꯨꯕꯨ ꯃꯤꯅ ꯎꯔꯒ ꯏꯀꯥꯏꯅꯦꯍꯦ ꯃꯤ ꯎꯈꯤꯅꯤꯅꯦ ꯅꯪꯕꯨ ꯀꯩꯅꯣ ꯃꯣꯏ ꯄꯥꯕꯨꯡ ꯒꯥꯔꯤꯗ ꯑꯁꯨꯛ ꯀꯟꯅ ꯊꯧꯔꯤꯁꯤꯕꯨ ꯀꯅꯥꯅ ꯎꯗꯣꯏꯅꯣ ꯎꯔꯁꯨ ꯏꯀꯥꯏꯕꯤꯗꯦ ꯑꯩꯗꯤ ꯍꯔꯥꯎꯖꯔꯤꯕꯅꯤ ꯆꯠꯈ꯭ꯔꯕ꯭ꯔꯥ ꯃꯃꯥ ꯑꯩꯗꯤ ꯑꯣꯟꯊꯣꯛꯅ ꯍꯔꯥꯎꯈ꯭ꯔꯦꯗ ꯍꯣꯏ ꯃꯣꯏ ꯄꯥꯕꯨꯡ ꯆꯠꯈ꯭ꯔꯦ ꯑꯩꯁꯨ ꯍꯔꯥꯎꯔꯤꯕꯅꯤꯃꯤ ꯇꯥꯃꯣꯗ ꯐꯣꯟ ꯑꯝꯇ ꯇꯧꯈꯤꯒꯦꯅꯦ ꯀꯥꯎꯕꯨ ꯀꯥꯎꯏ ꯑꯩꯈꯣꯏ ꯏꯃꯥ ꯄꯥꯕꯨꯡꯒꯁꯨ ꯍꯜꯂꯛꯈꯤꯗ꯭ꯔꯦꯅꯦ ꯇꯧꯔꯤꯁꯦ ꯀꯔꯤ ꯍꯥꯏꯅꯔꯖꯥꯠꯅꯣ ꯈꯪꯅꯤꯡꯈ꯭ꯔꯦꯗ ꯑꯩꯕꯣ ꯀꯨꯏꯔꯦꯃꯤ ꯍꯜꯂꯛꯄꯩ ꯍꯥꯔꯝꯅꯦꯃꯤ ꯑꯩ ꯊꯕꯛ ꯆꯠꯄꯁꯨ ꯊꯦꯡꯈ꯭ꯔꯦ ꯇꯧꯔꯤꯁꯦ ꯏꯃꯥ ꯑꯩꯈꯣꯏ ꯄꯥꯕꯨꯡꯈꯣꯏ ꯍꯜꯂꯛꯑꯒ ꯃꯔꯣꯟꯗꯣ ꯈꯪꯉꯒ ꯆꯠꯀꯦꯅ ꯑꯩꯁꯨ ꯉꯥꯏꯕꯅꯦ ꯁꯨꯡꯂꯥꯛ ꯂꯥꯛꯇ꯭ꯔꯦꯃꯤ ꯀꯅꯥ ꯑꯣꯏꯔꯖꯥꯠꯅꯣ ꯂꯥꯏꯖꯅꯤꯅꯦ ꯃꯥ ꯉꯁꯥꯏ ꯀꯣꯜ ꯇꯧꯔꯛꯀꯦ ꯍꯥꯏꯔꯝꯕꯅꯤꯅꯦ ꯍꯜꯂꯣ ꯂꯥꯏꯖꯥ ꯑꯩ ꯐꯣꯟ ꯇꯧꯔꯛꯀꯦ ꯇꯧꯔꯛꯑꯝꯃꯤꯅꯦ ꯑꯩꯈꯣꯏ ꯏꯃꯥ ꯄꯥꯕꯨꯡ ꯈꯣꯏꯗꯨꯕꯨ ꯆꯠꯈ꯭ꯔꯕ꯭ꯔꯣ ꯍꯣꯏ ꯇꯥꯃꯣ ꯆꯠꯈ꯭ꯔꯕꯅꯦ ꯌꯧꯔꯛꯑꯅꯤꯌꯦ ꯏꯃꯥ ꯄꯥꯕꯨꯡ ꯈꯣꯏꯅ ꯇꯥꯃꯣ ꯑꯩꯈꯣꯏꯅꯤꯒꯤ ꯂꯨꯍꯣꯡꯕꯒꯤꯁꯨ ꯋꯥꯔꯤ ꯌꯥꯝ ꯁꯥꯟꯅꯈꯤꯕꯅꯦ ꯑꯩꯗꯤ ꯌꯥꯝ ꯍꯔꯥꯎꯋꯦ ꯇꯥꯃꯣ ꯍꯣꯏ ꯐꯔꯦ ꯑꯩꯁꯨ ꯌꯥꯝ ꯍꯔꯥꯎꯔꯤꯅꯦ ꯁꯣꯝꯗ ꯑꯗꯣ ꯑꯩ ꯏꯃꯥ ꯄꯥꯕꯨꯡ ꯈꯣꯏꯗꯣ ꯂꯥꯛꯄ꯭ꯔꯥ ꯍꯥꯏꯗꯅ ꯌꯦꯡꯉꯒꯦ ꯑꯩ ꯊꯕꯛ ꯆꯠꯀꯗꯧꯅꯦꯕꯀꯣ ꯅꯪꯗꯤ ꯆꯠꯂꯣꯏꯗ꯭ꯔꯣ ꯆꯠꯇꯣꯏꯅꯤ ꯇꯥꯃꯣ ꯊꯦꯡꯉꯕꯅꯤ ꯇꯧꯔꯤꯁꯦ ꯑꯩꯁꯨ ꯃꯈꯣꯏ ꯋꯥꯔꯤꯗꯣ ꯇꯥꯅꯤꯡꯗꯨꯅ ꯑꯗꯨꯝ ꯂꯩꯔꯕ ꯑꯗꯨꯗꯤ ꯇꯥꯃꯣ ꯊꯝꯃꯒꯦꯀꯣ ꯑꯩꯁꯨ ꯊꯕꯛ ꯆꯠꯅꯕ ꯑꯝꯇ ꯂꯣꯏꯁꯟꯒꯦꯕ ꯍꯣꯏ ꯊꯝꯃꯣ ꯑꯩꯁꯨꯅꯦ ꯍꯣꯔꯦꯟ ꯑꯣꯐꯤꯁ ꯌꯧꯔꯛꯑꯒ ꯀꯣꯜ ꯇꯧꯔꯛꯀꯦꯀꯣ ꯌꯥꯔꯒꯗꯤ ꯊꯝꯃꯣ ꯍꯣꯏ ꯊꯝꯃꯦ ꯇꯥꯃꯣ ꯌꯥ ꯋꯥꯈꯜꯁꯤ ꯅꯨꯡꯉꯥꯏꯔꯦ ꯍꯔꯥꯎꯔꯦ ꯍꯧꯖꯤꯛꯇꯤ ꯂꯨꯍꯣꯡꯕꯒꯤ ꯋꯥꯔꯤꯁꯨ ꯍꯧꯗꯣꯛꯅꯈ꯭ꯔꯦ ꯑꯁ ꯑꯩ ꯋꯥꯈꯜ ꯌꯥꯝ ꯅꯨꯡꯉꯥꯏꯔꯦꯗ ꯅꯨꯃꯤꯠ 10ꯅꯤꯒꯤ ꯃꯇꯨꯡꯗ ꯂꯥꯏꯖꯒ ꯇꯣꯝꯊꯤꯟꯒꯁꯨ ꯂꯨꯍꯣꯡꯈꯤꯔꯝꯃꯤ ꯑꯁ ꯇꯥꯃꯣꯁꯤ ꯍꯧꯖꯤꯛꯐꯥꯎ ꯍꯧꯒꯠꯂꯝꯗꯦꯃꯤ ꯄꯥꯕꯨꯡꯒꯤ ꯏꯃꯥꯒꯅ ꯁꯣꯝꯗ ꯆꯥ ꯊꯛꯄꯩ ꯉꯥꯏ ꯂꯩꯍꯧꯔꯦ ꯇꯥꯃꯣ ꯍꯧꯒꯠꯂꯣ ꯄꯥꯕꯨꯡꯒꯤ ꯏꯃꯥꯒꯗꯣ ꯉꯥꯏ ꯂꯩꯍꯧꯔꯦ ꯆꯥ ꯊꯛꯄꯒꯤ ꯍꯧꯒꯠꯂꯣꯕ ꯑꯝꯇ ꯏꯀꯥꯏꯕ ꯄꯨꯡ ꯀꯌꯥ ꯇꯥꯔꯒꯦ ꯂꯥꯏꯖ ꯍꯧꯖꯤꯛꯄꯨ ꯄꯥꯕꯨꯡꯒꯤ ꯏꯃꯥꯒꯕꯨ ꯍꯧꯒꯠꯍꯧꯔꯕꯣ ꯀꯩꯅꯣ ꯇꯥꯃꯣ ꯌꯥꯝ ꯊꯦꯡꯉꯀꯥꯟꯁꯤꯗꯕꯨ ꯏꯃꯥ ꯄꯥꯕꯨꯡ ꯍꯧꯒꯠꯍꯧꯔꯕ ꯑꯩ ꯏꯀꯥꯏ ꯑꯝꯇ ꯍꯧꯒꯠꯂꯣ ꯍꯥꯟꯅꯗꯤ ꯌꯥꯝ ꯉꯟꯅ ꯋꯥꯀꯤꯡ ꯆꯠꯂꯦꯅ ꯍꯥꯏ ꯄꯥꯕꯨꯡꯒꯤ ꯏꯃꯥꯒꯅ ꯂꯥꯛꯑꯣ ꯑꯝꯇ ꯍꯧꯒꯠꯂꯣ ꯏꯀꯥꯏ ꯑꯝꯇ ꯉꯥꯏꯍꯧꯔꯕꯅꯤ ꯄꯨꯡ ꯀꯌꯥ ꯇꯥꯔꯒꯦ ꯂꯥꯏꯖ ꯍꯧꯖꯤꯛꯄꯣ ꯄꯨꯡ 3:30 ꯍꯦꯜꯂꯕꯅꯤ ꯇꯥꯃꯣ ꯍꯥꯟꯅꯗꯤ ꯌꯥꯝ ꯉꯟꯅ ꯍꯧꯒꯠꯂꯦ ꯍꯥꯏ ꯇꯥꯃꯣꯁꯦ ꯏꯃꯥ ꯄꯥꯕꯨꯡꯅ ꯍꯥꯏꯕꯗ ꯑꯗꯣ ꯏꯀꯥꯏꯌꯦꯕ ꯑꯝꯇ ꯁꯦ ꯕ꯭ꯔꯁꯀ ꯇꯧꯊꯣꯛꯎꯔꯣ ꯄꯨꯡ 3:30 ꯍꯦꯜꯂꯕꯣ ꯍꯥꯏꯁꯤꯕꯣ ꯑꯁ ꯌꯥꯝ ꯊꯦꯡꯉꯝꯃꯦꯅ ꯑꯗꯨꯅꯅꯦ ꯍꯣꯏ ꯇꯧꯔꯨꯔꯒꯦ ꯀꯩꯅꯣ ꯇꯥꯃꯣ ꯕ꯭ꯔꯁ ꯐꯥꯎ ꯇꯧꯗ꯭ꯔꯤ ꯑꯗꯨꯒ ꯑꯃꯨꯛ ꯁꯣꯛꯂꯛꯏꯗꯨꯕꯨ ꯑꯁ ꯑꯃꯨꯛ ꯎꯖꯗ꯭ꯔꯗꯤ ꯌꯥꯔꯣꯏ ꯇꯧꯔꯤꯁꯦ ꯇꯟꯈ꯭ꯔꯦꯗ ꯇꯥꯃꯣꯁꯤꯃ ꯐꯔꯝꯃꯅꯤ ꯑꯗꯨꯏꯗꯤ ꯂꯥꯛꯑꯣ ꯂꯨꯖꯔꯨꯔꯁꯤ ꯂꯥꯛꯑꯣ ꯄꯨꯟꯅ ꯅꯨꯡꯁꯤꯗꯦꯆꯣ ꯐꯥꯒꯤꯅꯦꯅ ꯁꯤꯕꯨ ꯄꯥꯕꯨꯡ ꯌꯥꯝ ꯍꯔꯥꯎꯏꯃꯦ ꯑꯩꯗꯤ ꯀꯔꯤꯒꯤꯅꯣ ꯃꯃꯥ ꯅꯪꯅ ꯑꯗꯨꯛ ꯌꯥꯝꯅ ꯍꯔꯥꯎꯔꯤꯕꯗꯨꯕꯨ ꯃꯔꯝꯗꯣ ꯍꯥꯏꯌꯨꯗꯅ ꯏꯃꯧꯁꯦ ꯉꯁꯤꯀꯥꯁꯤ ꯕꯦꯕꯥꯔꯅ ꯐꯖꯔꯤꯕ ꯋꯥꯉꯥꯡ ꯁꯉꯥꯡꯅ ꯏꯪꯖ ꯇꯞꯆꯔꯤꯕ ꯑꯁ ꯅꯨꯡꯁꯤꯈ꯭ꯔꯦꯅꯦꯍꯦ ꯃꯣꯏ ꯄꯥꯕꯨꯡ ꯑꯗꯨꯒꯤꯅꯦ ꯑꯩꯅ ꯍꯔꯥꯎꯔꯤꯁꯦ ꯍꯣꯏꯅꯦ ꯃꯃꯥ ꯅꯨꯡꯁꯤꯈ꯭ꯔꯦꯅꯦꯍꯦ ꯏꯃꯧ ꯑꯁꯤꯅ ꯄꯥꯕꯨꯡ ꯀꯥꯅ ꯀꯧꯕꯗꯣ ꯅꯨꯡꯁꯤꯈ꯭ꯔꯦ ꯀꯩꯅꯣꯃꯤ ꯃꯣꯏ ꯄꯥꯕꯨꯡ ꯍꯧꯖꯤꯛꯐꯥꯎꯕ ꯊꯣꯛꯂꯛꯈꯤꯗ꯭ꯔꯦꯃꯤ ꯏꯕꯨꯡꯉꯣꯗꯨꯕꯨ ꯌꯥꯝ ꯉꯟꯅ ꯍꯧꯒꯠꯂꯝꯕꯅꯦꯃꯤ ꯆꯥ ꯊꯛꯁꯦꯅ ꯉꯥꯏꯔꯛꯏꯁꯦ ꯀꯨꯏꯔꯕꯅꯦꯃꯤ ꯁꯨꯡꯊꯣꯛꯂꯛꯈꯤꯗ꯭ꯔꯦꯃꯤ ꯃꯃꯥ ꯊꯣꯛꯂꯛꯀꯅꯤꯅꯦꯍꯦ
ngayak ngai kisi karino nangbo 사우닝으로 낭보 무시디 좀 하기니 나버지 부터이나 아무것도 좀 잘해요 karino mama aikoina phamdon lerakibase phanadi koiren he ibungo to sungthok tholakte amta changduna hanglun he ꯍꯣꯏ ꯅꯣꯏ ꯕꯥꯕꯣ ꯑꯝꯇ ꯆꯪꯗꯨꯅ ꯌꯦꯡꯉꯨꯈꯤꯒꯦ ꯇꯨꯝꯕꯒ ꯍꯧꯗ꯭ꯔꯕ ꯈꯪꯗꯦ ꯃꯤ ꯇꯥꯃꯣ ꯆꯠ ꯇꯧꯔꯣ ꯏꯃꯥ ꯄꯥꯕꯨꯡ ꯑꯗꯨꯝ ꯉꯥꯏꯔꯝꯃꯅꯤ hoi loidore ꯂꯣꯏꯗꯣꯔꯦ ꯄꯥꯕꯨꯡꯁꯨ ꯉꯥꯏꯔꯝꯃꯅꯤ ꯄꯥꯕꯨꯡꯒ ꯏꯃꯥꯒ ꯉꯥꯏꯔꯛꯏꯗꯣ ꯀꯨꯏꯔꯕꯅꯤ ꯑꯝꯇ ꯆꯠꯂꯣ ꯑꯝꯇ ꯆꯠꯂꯣ hoi lore ai thoge ꯑꯩ ꯑꯝꯇ ꯄꯨꯂꯞ ꯊꯣꯛꯍꯧꯔꯒꯦ tumba haudrebro mabo ꯊꯣꯛꯂꯛꯑꯅꯤ ꯊꯛꯄꯤ ꯅꯨꯃꯤꯠ ꯂꯥꯛꯑꯕꯣ ꯅꯨꯡꯇꯤꯒꯤ ꯊꯛꯃꯤꯟꯅꯕꯅꯤꯅꯅꯦ ꯃꯥ ꯌꯥꯎꯗ꯭ꯔꯕꯗꯤ ꯆꯥ ꯊꯛꯄꯁꯦ ꯅꯨꯡꯉꯥꯏꯇꯦꯅ ꯇꯧꯕꯅꯤꯅꯦ ꯍꯦ ꯑꯗꯨ ꯂꯣꯏꯍꯧꯗ꯭ꯔꯤꯕ꯭ꯔꯣ ꯊꯣꯛꯂꯛꯑꯅꯤ ꯃꯤ ꯄꯥꯕꯣ ꯁꯨꯝ ꯍꯪꯉꯤꯍꯦ ꯀꯩꯅꯣ ꯈꯪꯗꯦ ꯏꯕꯨꯡꯉꯣ ꯂꯥꯛꯑꯣꯅꯦ ꯍꯦ ꯅꯪ ꯉꯥꯏꯕꯗ ꯂꯣꯏꯔꯦꯅꯦ ꯍꯦ ꯋꯥꯕꯗꯩ ꯄꯥꯗꯤ ꯀꯨꯏꯔꯕꯅꯤꯅꯦ ꯐꯝꯒꯠꯂꯛꯂꯤꯕꯁꯦ ꯄꯥꯕꯣꯡ ꯅꯆꯥ ꯉꯁꯤꯗꯤ ꯌꯥꯍꯧ ꯈꯔ ꯊꯦꯡꯈ꯭ꯔꯦ ꯑꯗꯨꯅꯅꯦ ꯉꯜꯂꯤꯅ ꯑꯗꯨꯝ ꯇꯨꯝꯕ ꯂꯩꯊꯣꯛꯂꯣꯔꯦ ꯑꯗꯨꯅꯅꯦ ꯄꯥꯕꯣꯡ ꯂꯣꯏꯔꯕ ꯅꯪ ꯂꯣꯏꯁꯟꯕ ꯂꯣꯏꯔꯦ ꯇꯥꯃꯣ ꯑꯗꯣ ꯑꯩ ꯍꯥꯟꯅ ꯊꯤꯜꯂꯝꯃꯣ ꯍꯣꯏ ꯂꯥꯛꯑꯣ ꯅꯪ ꯍꯥꯟꯅ ꯊꯤꯜꯂꯝꯃꯒꯦ ꯌꯥꯝ ꯐꯩꯌꯦ ꯃꯤ ꯏꯃꯧ ꯅꯨꯄꯤꯁꯦ ꯀꯌꯥꯇꯪ ꯌꯦꯡꯉꯣ ꯆꯥꯛ ꯏꯁꯤꯡꯒ ꯂꯣꯏꯅ ꯊꯣꯡꯕ ꯂꯣꯏꯗꯅꯅꯦ ꯑꯣꯐꯤꯁ ꯆꯠꯅꯕꯅꯦ ꯂꯣꯏꯁꯜꯂꯨꯅꯤ ꯍꯥꯏꯗꯅ ꯆꯪꯈ꯭ꯔꯕꯅꯤ ꯃꯤ ꯍꯔꯥꯎꯔꯦꯃꯤ ꯑꯩꯗꯤ ꯁꯨꯝꯅꯒ ꯇꯧꯔꯣꯏꯗ꯭ꯔꯥ ꯀꯥꯟꯅ ꯋꯥꯈꯜꯁꯦ ꯊꯋꯥꯏ ꯋꯥꯔꯨꯔꯕꯅꯤ ꯃꯤ ꯑꯗꯨꯒꯗꯤ ꯉꯟꯅꯒ ꯆꯥꯛ ꯊꯣꯡꯗꯣꯛꯇꯅ ꯑꯣꯐꯤꯁ ꯆꯠꯄꯁꯨ ꯂꯣꯏꯅ ꯅꯪꯅꯕ ꯍꯣꯠꯅꯩ ꯃꯤ ꯌꯥꯝ ꯐꯩꯌꯦ ꯃꯤ ꯑꯁ ꯑꯩ ꯑꯣꯟꯊꯣꯛꯅ ꯍꯔꯥꯎꯔꯤꯗ ꯍꯩꯃꯥ ꯏꯕꯦꯝꯃ ꯆꯠꯄ ꯊꯣꯛꯂꯛꯂꯕ꯭ꯔꯣ ꯍꯣꯏ ꯏꯃꯥꯅꯦ ꯀꯥꯎꯗꯨꯅ ꯂꯩꯔꯦ ꯏꯃꯥꯒꯤ ꯎꯄꯨꯗꯅꯦ ꯁꯅꯥꯅꯦ ꯂꯤꯛꯅꯦ ꯃꯈꯟꯅꯦ ꯃꯌꯥꯝ ꯌꯥꯎꯕꯅꯦ ꯑꯗꯨꯗꯒꯤꯅꯦ ꯏꯆꯥꯅ ꯑꯄꯥꯝꯕ ꯂꯧꯗꯨꯅꯅꯦ ꯌꯥꯅꯤꯡꯕ ꯆꯤꯟꯅꯤꯡꯕꯅꯦ ꯆꯤꯜꯂꯨ ꯌꯥꯜꯂꯨ ꯏꯃꯥ ꯁꯣꯄꯤꯒꯦꯀꯣ ꯌꯥꯔꯅꯤ ꯏꯃꯥ ꯑꯗꯨꯝ ꯊꯝꯖꯜꯂꯣ ꯑꯩꯗꯤ ꯑꯗꯨꯒꯨꯝꯕ ꯁꯅꯥ ꯂꯨꯄꯥꯁꯦ ꯌꯥꯝꯅ ꯊꯣꯏꯗꯣꯛꯅ ꯄꯥꯝꯗꯦꯗ ꯏꯃꯥ ꯌꯥꯔꯅꯤ ꯑꯗꯨꯝ ꯊꯝꯖꯟꯕꯤꯌꯨ ꯍꯩꯃꯥ ꯀꯔꯤꯅꯣ ꯅꯨꯄꯤꯅꯕꯨ ꯁꯅꯥꯗꯤ ꯄꯥꯝꯗꯦ ꯍꯥꯏꯁꯤꯕꯣ ꯑꯣꯟꯊꯣꯛꯄ ꯌꯥꯗꯦ ꯏꯃꯥꯅꯅꯦ ꯁꯣꯄꯤꯒꯅꯤ ꯑꯣ ꯐꯔꯦ ꯍꯣꯔꯦꯟꯅꯦ ꯑꯣꯐꯤꯁꯇꯒꯤ ꯍꯜꯂꯛꯑꯒꯅꯦ ꯏꯃꯥ ꯍꯦꯛ ꯄꯤꯔꯒꯦ ꯍꯧꯖꯤꯛꯀꯤꯗꯤꯅꯦ ꯆꯠꯂꯨꯔꯣ 이붕어 가리 까나 터부 해야 되고 이모씨 마이 오피스 펌도 왕 능 영나 틴비라 먹고 짤로 hoi ima na cha mu chi charu ki gi ta mo ima pa bung si yam phai ibu yam lu na tau bi hoi ado nang na so yam matam da ima ka pa bung gi awala pam ta len ba de ko dum hoi ta mo khoi ma se nang lak pu da yam harau jar ban ha na khoi ma na tawram li ba thabak mayam se wa ra ban ma so adu na ne adum nang na lu na dum tau bi ko ani ima pa bung gi nuai ta na ba thabak am ta tau ya di harau nang hek pok pu ima pa bung ni haina nang khan ga da bani ko hoi tamo sha ani do mawa ma pau ta da base wakhal sin nuai ti da u da ba kuirin he cha sing adu bo hai ibungo tom thil hai cha tombi changa on he na khoi ani bu lep tu na dum leiri bu du kari gino ipa de na khoi bu u da ba kuire hai du na hojik ta palam le bani uningi u da ba kuire wakhal sin nuai te hai da na la o changa o Pabo, nacha khoi su pabung udaba koi rai dana ima ga pabung ga amta unaroge hadan lain. Pabo, ima di. Leibane. Mama, tabran he. Isa tum thilge cha tum biga lagin he thoro he nangbo. Ibungo, lao dana ipa ga phamsi. Lep tu na dum leiri batubu. Haima. Sahabu laku kyam koi rage. Ibungo tum thil di yarak tro. Ima na cha su yaw jere iye haima ima di udri bani yengomi isa hana du da pham dun lai bu da ima di u hodri bani mi cha sing asi di chak chara ga hala da bani ko Bema, nangi na si du di pau pauna da bro. phang nei ima ai di chi na hana lam da boi ning ngore du ga la amre ta mo ko chali si thiang man khre na na ko ding sa na sala mani Ya da ni ne ai ne thuning ni ne. Ai som da thabak ya da tawri ni. Ado khoi si chale yaw do da na. Ibema, na khoi su lak la bro. Lao chango. da kai nu yam thiang i da ta da gan ko sali ni Hoi khar thing do khre thaba ma cha tho da na. pabung na na koi lak pa kem koi rage Khara kuiri ne he ma di. Chango imung da lai khi bane. Ibungo, lao si da pham si lao. Ibungo, na china na wari ngak sa na phamo mu. Ipa maning achau ba amuk ta changu ki ge ko. hoi pabo Ibungo, ngaktang le ra mo ko. Kuiroi. hoi pabo koi ta da jen dak thimu kare ko Yare ko, mu idi nang ni. Engon da ka mu thangjan da na. ima koi ta mo na hai ba ko ai gi thak ding phang ba to lop se ima koi pabung koi da dum pi na hai adu ya de koi be ma na pi hai da na ne pi ba ya ba na te Ima, adu yarak tang man di ta mo sarak ka ni. yai ke ni ma na naw na hai se
ꯑꯣ ꯃꯥꯅ ꯌꯥꯗ꯭ꯔꯕꯗꯤꯅꯦ ꯅꯣꯏꯒꯤ ꯊꯣꯛꯄ ꯅꯣꯏꯅ ꯐꯅꯤ ꯍꯥꯏꯕꯗꯣ ꯑꯗꯨꯝ ꯇꯧꯔꯣꯀꯣ ꯍꯣꯏ ꯏꯃꯥ ꯇꯥꯃꯣꯅ ꯍꯔꯥꯎꯔꯅꯤ ꯑꯗꯨꯑꯣꯏꯗꯤ ꯍꯧꯖꯤꯛꯇꯤ ꯂꯥꯏꯖꯒꯤ ꯏꯃꯥ ꯄꯥꯕꯨꯡ ꯌꯥꯝꯅ ꯍꯔꯥꯎꯔꯝꯃꯤ ꯃꯌꯥꯅꯨꯄꯥ ꯑꯅꯤ ꯑꯗꯨꯒ ꯃꯆꯥꯅꯨꯄꯤ ꯑꯅꯤ ꯑꯗꯨꯒ ꯆꯥꯛ ꯏꯁꯤꯡ ꯆꯥꯕ ꯂꯣꯏꯔꯕ ꯃꯇꯨꯡ ꯍꯔꯥꯎ ꯇꯌꯥꯝꯅ ꯅꯣꯛꯇꯨꯅ ꯋꯥꯔꯤ ꯋꯥꯇꯥꯏ ꯇꯧꯗꯨꯅ ꯅꯨꯡꯉꯥꯏꯅ ꯐꯝꯗꯨꯅ ꯂꯩꯔꯝꯃꯤ ꯏꯆꯥꯁꯤꯡꯒꯅꯦ ꯄꯨꯟꯗꯅ ꯉꯁꯤ ꯃꯌꯥꯝ ꯍꯔꯥꯎ ꯍꯔꯥꯎ ꯇꯧꯕꯁꯦ ꯌꯥꯝ ꯅꯨꯡꯉꯥꯏ ꯏꯃꯥ ꯍꯔꯥꯎꯏ ꯋꯥꯈꯜ ꯅꯨꯡꯉꯥꯏ ꯍꯩꯃ ꯑꯩꯗꯤ ꯀꯥꯎꯔꯦꯃꯤ ꯑꯩꯅꯅꯦ ꯃꯌꯥꯝ ꯄꯨꯝꯅꯃꯛꯇ ꯀꯩꯅꯣꯝꯇ ꯍꯥꯏꯖꯅꯤꯡꯕ ꯑꯦꯗꯤ ꯀꯥꯔꯇꯨꯟ ꯃꯉꯥꯡꯁꯦ ꯁꯕꯁꯀ꯭ꯔꯥꯏꯕ ꯇꯧꯕꯤꯗ꯭ꯔꯤꯕ ꯑꯣꯏꯔꯗꯤ ꯇꯧꯁꯤꯟꯕꯤꯌꯣ ꯅꯨꯡꯉꯥꯏ ꯅꯨꯡꯉꯥꯏꯕ ꯑꯅꯧꯕ ꯚꯤꯗꯤꯑꯣ ꯀꯌꯥ ꯑꯃ ꯊꯥꯒꯠꯂꯛꯀꯗꯣꯏꯅꯤ ꯀꯥꯎꯕꯤꯗꯕꯤꯗ ꯑꯝꯇ ꯇꯧꯕꯤꯌꯨꯀꯣ ꯕꯥꯏ ꯍꯣꯏꯅꯦꯍꯦ ꯏꯆꯥ ꯇꯨꯃꯤꯅ ꯍꯥꯏꯕꯒꯨꯝꯕꯗꯅ ꯀꯥꯎꯕ ꯀꯥꯎꯔꯣꯏꯅꯦ ꯑꯩꯈꯣꯏꯗꯤ ꯃꯌꯥꯝ ꯑꯦꯗꯤ ꯀꯥꯔꯇꯨꯟ ꯃꯉꯥꯡ ꯑꯁꯦ ꯁꯕꯁꯀ꯭ꯔꯥꯏꯕ ꯇꯧꯕꯤꯗ꯭ꯔꯤꯕ ꯑꯣꯏꯔꯗꯤ ꯇꯧꯁꯤꯟꯕꯤꯌꯣ ꯑꯅꯧ ꯑꯅꯧꯕ ꯚꯤꯗꯤꯑꯣ ꯀꯌꯥ ꯑꯃ ꯊꯥꯒꯠꯂꯛꯀꯗꯧꯕꯒꯤ ꯉꯥꯏꯗꯨꯅ ꯂꯩꯔꯕꯅꯦ ꯀꯥꯎꯕꯤꯗꯕꯤꯗ ꯑꯃꯨꯛꯇ ꯇꯧꯁꯤꯟꯕꯤꯌꯨꯀꯣ ꯆꯨꯝꯃꯦ ꯄꯥꯕꯣ ꯃꯌꯥꯝ ꯁꯕꯁꯀ꯭ꯔꯥꯏꯕ ꯇꯧꯕꯤꯗ꯭ꯔꯤꯕ ꯑꯣꯏꯔꯗꯤ ꯇꯧꯁꯟꯕꯤꯌꯣ ꯉꯥꯏꯈꯣꯅꯦ ꯅꯣꯏꯕꯨ ꯅꯣꯏꯗꯤ ꯂꯣꯏꯅ ꯍꯥꯏꯅꯔꯦ ꯑꯩꯅ ꯍꯥꯏꯗ꯭ꯔꯤꯉꯩꯗ ꯂꯣꯏꯁꯤꯟꯈꯤꯕꯅ ꯍꯥꯟꯈꯤꯗꯣꯔꯦꯃꯤ ꯑꯩꯁꯨ ꯑꯃꯨꯛꯇ ꯍꯥꯏꯍꯧꯒꯦ ꯑꯦꯗꯤ ꯀꯥꯔꯇꯨꯟ ꯃꯉꯥꯡꯁꯦ ꯁꯕꯁꯀ꯭ꯔꯥꯏꯕ ꯇꯧꯕꯤꯗ꯭ꯔꯤꯕ ꯑꯣꯏꯔꯗꯤ ꯑꯝꯇ ꯇꯧꯁꯟꯕꯤꯌꯨꯀꯣ ꯃꯊꯪ ꯚꯤꯗꯤꯑꯣ ꯑꯅꯧꯕ ꯃꯌꯥꯝ ꯑꯃ ꯊꯥꯒꯠꯂꯛꯀꯗꯧꯒꯤꯅꯦ ꯁꯦꯝ ꯁꯥꯗꯅ ꯂꯩꯔꯕꯅꯦ ꯑꯝꯇ ꯇꯧꯁꯟꯕꯤꯌꯨꯀꯣ ꯃꯌꯥꯝ ꯂꯣꯏꯅ ꯍꯥꯏꯔꯒ ꯑꯩ ꯆꯤꯊꯍꯧꯔꯦ ꯑꯦꯗꯤ ꯀꯥꯔꯇꯨꯟ ꯃꯉꯥꯡꯁꯦ ꯁꯞꯄꯣꯔꯠ ꯑꯃ ꯇꯧꯕꯤꯌꯨꯀꯣ ꯑꯩꯇ ꯉꯥꯏꯍꯧꯔꯦ ꯃꯤ ꯇꯧꯔꯤꯁꯦ ꯃꯌꯥꯝ ꯁꯞꯄꯣꯔꯠ ꯇꯧꯕꯤꯌꯨꯀꯣ